ꯍꯥ? ꯌꯥꯔꯦꯗ, ꯑꯁ, ꯃꯇꯨꯝ ꯉꯥꯛꯇ ꯆꯥ, ꯉꯁꯥꯏꯗꯤ ꯃꯇꯨꯝ ꯉꯥꯛꯇ ꯆꯥ ꯂꯩꯔꯒ꯫ ꯆꯥꯗꯦꯍꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯏꯆꯥꯅꯨꯄꯥ ꯃꯦꯒꯤ ꯆꯥꯒꯦꯅ ꯁꯤꯗ ꯃꯦꯒꯤ ꯊꯥꯡꯒꯠꯂꯤꯀꯣ꯫ ꯑꯗꯨ ꯆꯥꯛꯄꯨꯗꯤ ꯑꯩꯅ ꯊꯥꯡꯒꯠꯄꯤꯔꯦ꯫ ꯑꯩ ꯅꯨꯄꯤꯁꯨ ꯃꯁꯥ ꯈꯔ ꯅꯨꯡꯉꯥꯏꯇꯦꯅ ꯍꯥꯏꯕ꯫ ꯑꯗꯣ ꯑꯩꯈꯣꯏ ꯃꯥꯅ ꯍꯤꯟꯖꯥꯡ ꯁꯒꯣꯜ ꯍꯋꯥꯏ ꯃꯀꯨ ꯈꯣꯛꯄꯤ ꯅꯠꯇ꯭ꯔ ꯃꯦꯝ? ꯆꯥꯅꯤꯡꯕ ꯃꯤꯅ ꯆꯥꯔꯦ, ꯏꯔꯣꯟꯕ ꯆꯥꯅꯤꯡꯕꯅ ꯆꯥꯔꯦ, ꯒ꯭ꯌꯥꯟ ꯇꯥꯗꯦ꯫ ꯑꯗ ꯚꯦꯂꯦꯟꯇꯤ ꯏꯔꯣꯟꯕ ꯑꯃꯒ ꯇꯧꯅꯤ ꯍꯥꯏꯔꯤꯕ꯫ ꯄꯥꯛꯅꯝ ꯑꯃ ꯇꯧꯔꯒ ꯆꯥꯅꯤꯡꯕ ꯃꯤꯅ ꯆꯥꯔꯦ꯫ ꯄꯥꯛꯅꯝ, ꯄꯥꯛꯅꯝꯁꯨ? ꯑꯩꯈꯣꯏ ꯏꯃꯨꯡꯁꯦ ꯒ꯭ꯌꯥꯟ ꯇꯥꯗꯦ꯫ ꯆꯤꯟ ꯂꯩ ꯃꯥꯟꯅꯗꯦ ꯑꯃꯇ꯫ ꯃꯤ ꯅꯤꯄꯥꯟ, ꯆꯤꯟ ꯅꯤꯄꯥꯟ꯫ ꯑꯗꯨꯒꯤ ꯉꯝꯅꯕ ꯍꯣꯠꯅꯕ꯫ ꯑꯗꯨꯅ ꯍꯥꯏꯁꯦ, ꯃꯤ ꯅꯤꯄꯥꯟ, ꯆꯤꯟ ꯅꯤꯄꯥꯟ꯫ ꯑꯃ ꯊꯣꯡꯉꯦ, ꯑꯃ ꯆꯥꯗ, ꯑꯃ ꯊꯣꯡꯉꯦ, ꯑꯃ ꯆꯥꯗ ꯇꯧꯕ ꯍꯥꯏꯇꯥꯔꯦꯀꯣ꯫ ꯑꯗꯨꯒꯤꯅꯤ꯫ ꯑꯇꯩ ꯏꯃꯨꯡꯗꯁꯨ ꯑꯗꯨꯝ ꯈꯔ ꯑꯗꯨꯝ ꯌꯥꯎꯔꯝꯒꯅꯤꯗ, ꯑꯩꯈꯣꯏ ꯈꯛꯇꯤ ꯑꯣꯏꯔꯝꯃꯣꯏꯗ꯫ ꯑꯩꯈꯣꯏ ꯃꯥꯅ ꯁꯤꯗ ꯃꯥ ꯅꯨꯡꯁꯨ ꯁꯨꯔꯤꯁꯦ ꯈꯣꯟꯗ꯫ ꯁꯤꯗ ꯃꯥꯗꯤ ꯏꯁꯩꯁꯦ ꯈꯤꯇꯪ ꯉꯪꯉꯦꯕ꯫ ꯑꯗꯣ ꯅꯪꯒꯤ ꯚꯤꯗꯤꯑꯣ ꯅꯝꯕ꯭ꯔꯥ? ꯏꯁꯩ ꯈꯤꯇꯪ ꯉꯪꯒꯦ, ꯍꯥꯏꯗꯤ ꯅꯝꯃꯗꯤ ꯇꯜꯂꯦꯅ ꯍꯥꯏꯅꯦꯕ ꯃꯥꯒꯤꯁꯦ꯫ ꯑꯗ ꯑꯩꯅ ꯉꯪꯉꯨ ꯀꯩꯗꯧꯔꯒꯦ, ꯅꯪ ꯉꯪꯅꯤꯡꯉꯗꯤꯅ꯫ ꯃꯥꯅ ꯈꯜꯂꯤꯁꯤꯅ ꯑꯩꯅꯒ ꯀꯣꯄꯤꯔꯥꯏꯠꯀ ꯄꯟꯕꯗꯨꯗ ꯏꯁꯩ ꯍꯥꯞꯄ ꯌꯥꯗꯦꯒ ꯍꯥꯏꯕꯗꯣ ꯃꯥ ꯑꯗꯨꯃꯥꯏꯅ ꯈꯜꯂꯤ ꯑꯣꯏꯔꯝꯒꯅꯦꯕ꯫ ꯅꯠꯇ꯭ꯔꯣ ꯅꯪ ꯍꯥꯏꯗꯣ? ꯇꯟꯗ꯭ꯔꯦꯍꯦ꯫ ꯑꯣ, ꯃꯥꯏ ꯃꯗꯨ ꯑꯣꯏꯔꯝꯗ꯭ꯔꯦ, ꯃꯥꯏ ꯇꯟꯕꯤ ꯑꯣꯏꯔꯝꯃꯤ, ꯏꯀꯥꯏꯗꯅ ꯚꯤꯗꯤꯑꯣ ꯃꯥꯡꯗꯒ ꯏꯁꯩꯒ ꯉꯪꯉꯒ ꯂꯩꯕꯗꯣ꯫ ꯈꯣꯡꯖꯣꯝ ꯀꯩꯅꯣꯒ ꯌꯥꯝ ꯉꯪꯉꯛꯈꯤꯅꯤ꯫ ꯀꯔꯤꯕ ꯅꯪ ꯏꯁꯩꯗꯣ? ꯍꯥ? ꯀꯩꯅꯣꯗ ꯉꯪꯕꯗꯣ꯫ ꯀꯔꯤꯕ ꯑꯗꯨꯒꯤ ꯏꯁꯩꯗꯨꯕꯣ ꯀꯩꯕ? ꯑꯗꯨ ꯃꯧꯒꯤ ꯏꯁꯩꯅꯤꯅꯦ, ꯑꯣ꯫ ꯃꯧꯒꯤ ꯏꯁꯩ ꯀꯩꯅꯣꯗꯨꯅꯤꯅꯦ꯫ ꯑꯩꯈꯣꯏꯅ ꯍꯥꯏꯁꯦ ꯑꯩꯈꯣꯏꯒꯤ ꯍꯥꯟꯅ ꯄꯂꯥꯅꯒ ꯁꯛꯄ ꯏꯁꯩꯗꯣ꯫ ꯅꯠꯇꯦꯍꯦ꯫ ꯅꯠꯇꯦ, ꯀꯔꯝꯕ? ꯃꯅꯦꯝꯗꯣ, ꯃꯃꯧꯗꯣ, ꯑꯃ ꯂꯩꯕ꯫ ꯃꯣꯡꯕꯤꯅ ꯁꯛꯄ ꯏꯁꯩ꯫ ꯅꯠꯇꯦꯗ꯫ ꯅꯪꯒꯤꯗꯨꯅ ꯁꯤꯅꯦꯃꯥꯒꯤꯅꯤꯅ꯫ ꯑꯩꯅ ꯍꯥꯏꯁꯤꯅ ꯑꯩꯈꯣꯏꯒꯤ ꯀꯩꯅꯣꯗꯒ ꯇꯧꯕꯗꯒ ꯁꯛꯄꯒꯤ ꯏꯁꯩꯗꯨ ꯍꯦꯛ ꯁꯛꯏꯗꯅ ꯅꯪꯗꯤ꯫ ꯑꯦ, ꯑꯗꯨ ꯀꯩꯅꯣꯗꯨꯔꯣ? ꯄꯥꯟꯊꯣꯏꯕꯤ ꯂꯥꯠꯄꯗꯒ ꯁꯛꯄ꯫ ꯍꯜꯂꯤꯒꯤꯗꯨꯔꯣ? ꯑꯧ, ꯍꯜꯂꯤꯒꯤꯅꯦ ꯈꯪꯗꯦ, ꯑꯃ ꯍꯦꯛꯇ ꯁꯛꯏꯗꯅ꯫ ꯑꯗꯨꯏꯅꯦ ꯀꯦꯃꯦꯔꯥ ꯃꯥꯡꯗ ꯊꯣꯛꯑꯒ ꯁꯛꯄꯗꯤ ꯇꯜꯂꯦ ꯍꯥꯏꯔꯤꯕ꯫ ꯑꯗꯨꯅ ꯑꯩ ꯁꯛꯀꯥꯏꯔꯗꯤ ꯅꯣꯏꯁꯦ꯫ ꯏꯟꯗꯤꯌꯟ ꯑꯥꯏꯗꯜ ꯑꯃꯨꯛ ꯌꯥꯎꯔꯨꯅꯤ, ꯌꯥꯔꯦ꯫ ꯁꯛꯄꯤꯔꯅꯨ꯫ ꯑꯩ ꯁꯒꯥꯏ ꯂꯣꯏ ꯈꯪꯅ ꯆꯦꯟꯒꯤꯅꯦ꯫ ꯂꯥꯛꯑꯕꯣ? ꯂꯥ, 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 ꯂꯥ꯫ ꯈꯣꯡꯉꯦ, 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 ꯅꯪꯒꯤꯗꯣ ꯈꯣꯡꯉꯦ꯫ ꯀꯥꯏ ꯌꯦꯡꯉꯤꯕ ꯇꯦꯝꯄꯔꯦꯆꯔꯗꯣ? ꯀꯌꯥ ꯂꯩꯒꯦ? ꯇꯦꯝꯄꯔꯦꯆꯔ ꯑꯣꯜꯂꯤꯅꯤ, 96.8꯫ ꯉꯁꯥꯏ 95 ꯂꯩꯔꯝꯗꯦ꯫ ꯀꯩꯗꯩꯅꯣ ꯑꯃꯁꯦ ꯂꯥꯛꯑꯀꯥꯟꯗ ꯁꯤꯗꯩꯗ ꯆꯪꯁꯤꯟꯈꯤꯗꯣꯏꯅꯦꯕ, ꯑꯗꯨꯒꯅꯦ ꯕꯤꯛꯁ ꯃꯤꯊꯥꯏꯅꯦ ꯃꯥꯅ ꯊꯤꯗꯣꯏꯁꯦ꯫ ꯌꯥꯝ ꯍꯩꯅ ꯆꯥꯈ꯭ꯔꯖꯥꯠꯅꯦ꯫ ꯁꯤꯁꯤꯔꯥ? ꯇꯣ, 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 ꯇꯣ꯫ ꯄꯨꯔꯛꯑꯣ, ꯑꯁ, ꯑꯁ꯫ ꯀꯗꯥꯏ? ꯃꯃꯥꯅ ꯄꯨꯗꯨꯕ? ꯅꯠꯇꯦ, ꯐꯣꯟ꯫ ꯁꯣꯔꯛꯇꯅꯕꯀꯣ ꯅꯪ ꯑꯩꯅ ꯂꯧꯁꯜꯂꯣ ꯑꯝꯇ ꯕꯥꯆꯧꯗ꯫ ꯂꯧꯁꯜꯂꯣ, ꯂꯧꯁꯜꯂꯣ, ꯑꯃꯨꯛꯀ ꯂꯧꯁꯜꯂꯣ꯫ ꯆꯦꯟꯖꯦ ꯉꯔꯥꯡꯒꯤ ꯑꯃꯅ ꯀꯟꯅ ꯂꯥꯎꯕꯗꯣ ꯑꯝꯇ ꯇꯧ, ꯕꯥꯆꯧꯗ꯫ ꯑꯗꯨ ꯄꯤꯖꯕ ꯌꯥꯔꯣꯏ, ꯑꯗꯨ ꯄꯤꯖꯕ ꯌꯥꯔꯣꯏꯌꯦ꯫ ꯂꯧꯁꯜꯂꯣ, ꯕꯥꯆꯧꯗ ꯂꯧꯁꯜꯂꯣ꯫ ꯑꯩꯅ ꯑꯃꯨꯛ ꯂꯥꯎꯔꯨꯔꯥ? ꯆꯪꯉꯦ, ꯊꯛ ꯊꯥꯖꯜꯂꯣ, ꯊꯛ ꯊꯥꯖꯜꯂꯣ, ꯊꯛ ꯊꯥꯖꯜꯂꯣ꯫ ꯂꯧꯁꯜꯂꯣ ꯑꯝꯇ꯫ ꯑꯁꯤ ꯅꯪꯅ ꯆꯦꯗꯤ ꯌꯥꯔꯣꯏ꯫ ꯑꯩ ꯃꯀꯨ ꯂꯧꯊꯣꯛꯇꯤꯌꯦ꯫ ꯁꯦ ꯑꯗꯨꯝ ꯆꯥꯔꯣ꯫ ꯂꯧꯁꯜꯂꯣ ꯕꯥꯆꯧꯗ꯫ ꯆꯤꯛꯀꯅꯨ, ꯆꯤꯛꯀꯅꯨ꯫ ꯆꯤꯛꯑ, ꯆꯤꯛꯑ ꯆꯥ꯫ ꯑꯣꯀꯦ, ꯒꯨꯗ ꯕꯣꯏ꯫ ꯐꯝꯃꯣ, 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 ꯐꯝꯃꯣ꯫ ꯕꯤꯛꯁ ꯃꯤꯊꯥꯏꯁꯦ ꯌꯥꯝ ꯍꯥꯎꯅ ꯄꯥꯝꯅ ꯆꯥꯏ ꯃꯥꯗꯤ꯫ ꯑꯩ ꯆꯥꯗꯦ꯫ ꯆꯥꯎꯑꯣ, ꯑꯃ ꯆꯥꯎꯑꯣ, ꯈꯅꯥꯎ꯫ ꯂꯩꯈꯩꯁꯦ ꯏꯁꯤꯡ ꯆꯥꯏꯒꯦ ꯇꯧꯕꯅꯤꯗ꯫ ꯑꯃꯨꯛ ꯈꯔ ꯈꯔ ꯀꯪ ꯂꯩꯍꯧꯔꯦꯕ꯫ ꯑꯩꯅ ꯀꯩꯅꯣ ꯃꯥꯅ ꯂꯩ ꯁꯦꯝꯖꯔꯒꯁꯨ ꯑꯩꯅ ꯈꯔ ꯈꯔ ꯆꯥꯏꯕꯤꯗ꯭ꯔꯗꯤꯕ꯫ ꯈꯔ ꯈꯔ ꯅꯠꯇꯦ, ꯃꯅꯤꯡꯒꯤ ꯑꯁꯣꯝ ꯃꯥꯡꯒꯣꯟꯒꯤꯗꯨꯅꯤꯗ꯫ ꯍꯥ? ꯑꯁꯣꯝ ꯕꯔꯟꯗꯥꯔꯣꯝꯒꯤ ꯈꯔ ꯈꯔ ꯀꯪ ꯂꯩꯍꯧꯔꯦꯕ, ꯃꯗꯨ ꯆꯥꯏꯒꯦ ꯇꯧꯕꯅꯤꯗ꯫ ꯅꯣꯡꯃ ꯅꯤꯅꯤ ꯍꯦꯛ ꯆꯥꯏꯕꯤꯗꯕꯗ ꯈꯔ ꯍꯦꯛꯇ ꯀꯪꯕꯅꯤ꯫ ꯁꯤꯒꯤ ꯀꯩꯅꯣꯁꯦ꯫ ꯅꯪꯒꯤꯕꯨ ꯈꯣꯡꯉꯛꯇ꯭ꯔꯤꯕꯣ? ꯍꯥ? ꯈꯣꯡꯉꯝꯈꯤꯔꯣꯏ꯫ ꯑꯩꯅ ꯊꯔꯃꯣꯃꯤꯇꯔ ꯌꯦꯡꯉꯣ ꯄꯤꯒꯦꯕ꯫ ꯕꯇꯟꯗꯣ ꯑꯣꯟ ꯇꯧꯔꯒ ꯁꯦꯒꯥꯛꯇ ꯌꯦꯞꯇꯨꯅꯤꯅ꯫ ꯕꯇꯟꯗꯣ ꯑꯣꯟ ꯇꯧꯕꯗ ꯁꯦꯒꯥꯛꯇ ꯌꯦꯞ ꯂꯩꯔꯝꯃꯦꯁꯨꯔꯣꯕ꯫ ꯁꯤ ꯑꯣꯜꯂꯦꯅ ꯑꯩꯅ ꯃꯁꯥꯗꯣ ꯍꯥꯏ ꯇꯦꯝꯄꯔꯦꯆꯔ ꯂꯩꯌꯦꯅ ꯑꯣꯟꯕ ꯅꯠꯇꯦꯗ꯫ ꯃꯀꯣꯛ ꯅꯨꯡ ꯆꯤꯛꯑꯦ ꯍꯥꯏꯕꯗꯨꯗ ꯃꯥꯗꯤ ꯃꯁꯥꯒꯤꯁꯨ ꯈꯔ ꯕꯣꯗꯤ ꯇꯦꯝꯄꯔꯦꯆꯔꯁꯦ ꯈꯔꯁꯨ ꯋꯥꯡꯉꯦꯕ꯫ ꯑꯗꯨꯗ ꯑꯩꯅ ꯁꯨꯝ ꯍꯥꯏꯗꯤ ꯁꯥꯒꯠꯂꯤ ꯁꯥꯒꯠꯇꯦꯗꯣ ꯁꯨꯝ ꯆꯦꯛ ꯇꯧꯕꯅꯤꯗ꯫ ꯁꯤꯃꯛꯅ ꯍꯦꯛꯇ ꯐꯤꯚꯔ ꯂꯩꯔꯦ ꯈꯣꯠꯂꯦ ꯍꯥꯏꯕꯒꯤ ꯋꯥ ꯅꯠꯇꯦꯕ꯫ ꯃꯁꯥꯁꯦ ꯁꯨꯝ ꯑꯩꯒꯤꯗꯤ ꯀꯌꯥ ꯂꯩꯒꯦ? ꯑꯃꯨꯛꯅ ꯑꯃꯨꯛ 98.4 ꯂꯩꯕ꯫ ꯏꯁꯤꯡ ꯆꯥꯏꯈ꯭ꯔꯦ, ꯂꯣꯏꯅꯃꯛ ꯂꯣꯏꯈ꯭ꯔꯦ꯫ ꯒꯝꯂꯥ ꯑꯁꯨꯛ ꯌꯥꯝ ꯌꯥꯝꯕꯁꯦ ꯕꯥꯇꯤꯟ ꯑꯃꯈꯛꯇꯪꯅ꯫ ꯆꯥꯏꯈ꯭ꯔꯦ, ꯌꯥꯔꯦ꯫ ꯁꯣꯝꯒꯤꯁꯤꯗꯤ ꯏꯁꯤꯡ ꯌꯥꯝ ꯀꯟꯅ ꯆꯥꯏꯕ ꯌꯥꯗꯦꯕ, ꯍꯦꯛꯇ ꯅꯥꯟꯊꯔꯛꯑꯦꯕ꯫ ꯑꯗꯨꯅ ꯁꯤꯅ ꯈꯖꯤꯛ ꯈꯖꯤꯛ, ꯑꯇꯩꯗꯤ ꯐꯖꯅ ꯑꯗꯨꯝ ꯆꯥꯏꯈ꯭ꯔꯕꯅꯤ꯫ ꯆꯥꯗꯣ ꯀꯃꯥꯏꯅ ꯇꯧꯁꯦ ꯍꯥꯏꯕꯅꯣ ꯏꯕꯥꯅꯤ? ꯄꯨꯡꯗꯤ 5 ꯇꯥꯗ꯭ꯔꯣꯃꯅꯤ ꯍꯥ? ꯑꯩ ꯈꯪꯉꯦ, ꯑꯩꯅ ꯍꯛꯆꯥꯡ ꯁꯣꯟꯊꯩꯁꯦ꯫ ꯅꯍꯥꯟ ꯁ꯭ꯇꯦꯖ ꯈꯔ ꯀꯥꯈꯠꯄꯗꯣ꯫ ꯑꯗꯨꯅꯅꯦ ꯇꯧꯔꯤꯅꯦꯕ, ꯑꯩ ꯈꯪꯉꯦ꯫ ꯑꯣꯏꯔꯝꯃꯅꯤ꯫ ꯃꯥꯛꯁ ꯅꯨꯡ ꯎꯞꯄꯒ ꯀꯥꯞꯄꯗꯤ ꯐꯕ꯫ ꯃꯥꯛꯁ ꯅꯨꯡ ꯎꯞꯇꯦ꯫ ꯃꯗꯥꯅ ꯀꯥꯞꯄꯒ ꯍꯦꯛꯇ ꯀꯩꯅꯣ ꯇꯧꯕ꯭ꯔꯅꯦ? ꯈꯔ ꯑꯗꯨꯝ ꯏꯝꯃ꯭ꯌꯨꯅꯤꯇꯤ ꯗꯥꯎꯟ ꯆꯠꯄ꯭ꯔꯅꯦ ꯈꯔꯕꯣ? ꯇꯤꯟ ꯁꯤꯔꯤꯅꯤ ꯀꯩꯅꯣ꯫ ꯍꯥ? ꯇꯤꯟ ꯁꯤꯔꯤꯅꯤ ꯀꯩꯅꯣ꯫ ꯑꯁ, ꯀꯣꯛꯁꯦ ꯄꯛ ꯄꯛ ꯆꯤꯛꯑꯦ꯫ ꯑꯩꯈꯣꯏ ꯃꯥꯒꯤꯁꯤ ꯂꯨꯗꯣ꯫ ꯑꯥꯎ꯫ ꯑꯥꯎ, ꯉꯥꯏꯈꯣ, ꯂꯥꯛꯀꯦ꯫ ꯑꯥꯎ꯫ ꯑꯥꯎ, ꯀꯣꯟꯅ꯫ ꯇꯣ, ꯁꯤꯗ ꯑꯉꯥꯡ ꯇꯨꯏꯁꯟ ꯊꯥꯔꯤꯕ ꯄꯦꯔꯦꯟꯁꯁꯤꯅꯤ ꯈ꯭ꯋꯥꯏꯗꯒꯤ ꯉꯛꯏꯁꯦ꯫ ꯀꯔꯥꯕ꯭ꯔꯦ? ꯂꯥꯛꯑꯦ? ꯑꯩꯈꯣꯏꯅ ꯏꯕꯥꯅꯤ ꯆꯠꯂꯤꯁꯦ ꯌꯦꯟ ꯎꯕ ꯆꯠꯂꯤꯅꯤꯀꯣ꯫ ꯐꯣꯟ ꯇꯧꯔꯒ ꯍꯥꯏꯈ꯭ꯔꯦꯕ, ꯍꯥꯏꯗꯤ ꯃꯌꯨꯝꯗ ꯑꯣꯏꯅ ꯀꯛꯄ ꯍꯥꯏꯇꯥꯔꯦ꯫ ꯑꯗꯨꯗ ꯋꯤꯠ ꯄ꯭ꯔꯤꯀꯣꯁꯟ ꯂꯧꯅꯗꯣꯏꯅꯤ ꯌꯦꯟ ꯂꯧꯕꯁꯤꯁꯨ꯫ ꯑꯗꯨꯅ ꯃꯅꯤꯡꯒꯤ ꯗꯤꯒꯤꯗ ꯑꯣꯏꯅ ꯍꯥꯞꯄꯁꯦ, ꯈꯪꯉꯕ? ꯈꯔ ꯆꯦꯛꯁꯤꯟꯅ ꯇꯧꯔꯁꯦꯕ꯫ ꯌꯦꯟ ꯆꯥꯅꯤꯡꯉꯦꯅ ꯉꯔꯥꯡ ꯅꯍꯥꯟꯗꯒꯤ ꯏꯕꯥꯅꯤꯁꯦ ꯀꯩꯅꯣꯝ ꯆꯥꯅꯤꯡꯉꯦꯅ ꯁꯨꯝ ꯇꯧ ꯂꯩꯕꯅꯤꯗ꯫ ꯑꯗꯨꯗ ꯁꯤ ꯑꯩꯈꯣꯏ ꯃꯥꯒꯤ ꯃꯄꯥꯝꯗꯣ ꯃꯥꯂꯣꯝ ꯃꯈꯥꯗꯒꯤꯅꯦꯕ꯫ ꯑꯗꯨꯒꯤ ꯑꯩꯈꯣꯏ ꯃꯥꯝꯇꯣꯟ ꯍꯣꯏꯒꯤ ꯃꯣꯏꯒꯤ ꯃꯅꯥꯛꯇ ꯂꯩꯕ꯫ ꯑꯗꯨꯗ ꯃꯉꯣꯟꯗ ꯐꯣꯟ ꯇꯧꯔꯒ ꯍꯥꯏꯈꯤꯕ ꯍꯥꯏꯇꯥꯔꯦ꯫ ꯌꯦꯟ ꯀꯦꯖꯤ ꯀꯌꯥꯅꯣ? ꯑꯃ? ꯑꯃ ꯈꯤꯇ ꯂꯧꯒꯦꯅ꯫ ꯑꯁ, ꯏꯪꯉꯤꯍꯦ꯫ ꯐꯖꯩꯍꯦ ꯑꯇꯤꯌꯥꯁꯦ꯫ ꯐꯖꯗ꯭ꯔꯣ? ꯀꯦꯖꯤ 1.5 ꯂꯧꯔꯅꯤ꯫ ꯃꯈꯥꯏ ꯑꯃꯅ ꯊꯣꯡꯉꯅꯤ, ꯑꯗꯨꯒ ꯑꯃꯗꯨꯅ ꯑꯉꯥꯡ ꯃꯣꯏ ꯑꯅꯤꯒꯤ ꯇꯧꯕꯤꯔꯒ ꯊꯝꯃꯁꯦꯅ ꯍꯥꯏꯅꯔꯕ꯫ ꯑꯩꯈꯣꯏ ꯑꯍꯟꯗꯤ ꯆꯥꯗ꯭ꯔꯁꯨꯀꯣ꯫ ꯃꯈꯥꯏꯗꯨꯅ ꯍꯧꯖꯤꯛ ꯊꯣꯡꯗꯣꯛꯑ ꯆꯥꯔꯅꯦꯕ꯫ ꯌꯥꯝ ꯀꯨꯏ ꯇꯧꯈꯤꯗꯣꯔꯤꯀꯣ? ꯇꯧꯈꯤꯅꯤ, ꯈꯔ ꯂꯩꯈꯤꯅꯤ꯫ ꯈꯔ ꯃꯇꯨꯝ ꯑꯃꯅꯤ ꯑꯗꯨꯝ ꯌꯥꯎꯍꯜꯂꯣ꯫ ꯌꯥꯎꯕꯅꯤ꯫ ꯑꯉꯥꯡ ꯆꯥ ꯌꯥꯅꯕ ꯍꯣꯔꯦꯟ꯫ ꯌꯥꯎꯕꯅꯤ꯫ ꯁꯤꯁꯤꯅ ꯇꯥꯎꯊꯣꯛꯑ ꯊꯝꯃꯅꯦꯕ꯫ ꯃꯆꯨ ꯍꯥꯞꯄꯣ, ꯃꯆꯨ꯫ ꯑꯗꯨꯒ ꯁꯤꯁꯤꯅ ꯍꯧꯖꯤꯛ ꯊꯣꯡꯉ ꯆꯥꯒꯗꯕ ꯁꯤꯁꯦ꯫ ꯃꯆꯨ ꯍꯥꯞꯄꯣ꯫ ꯃꯆꯨ? ꯀꯌꯥꯝ ꯍꯥꯞꯄꯣ ꯍꯥꯏꯅꯣ? ꯌꯥꯝ ꯍꯥꯞꯄꯣ꯫ ꯍꯥꯞꯇ꯭ꯔꯁꯨ ꯍꯥꯞꯄꯣ, ꯇꯣꯛꯑꯣꯗ꯫ ꯍꯥꯞꯄꯣꯅꯨ꯫ ꯍꯥꯞꯄꯣꯅꯨꯗ ꯑꯩꯈꯣꯏꯅ꯫ ꯍꯥꯞꯄꯣꯅꯨ, ꯇꯣꯛꯑꯣ꯫ ꯀꯩꯅꯣ ꯇꯧꯅꯨ꯫ ꯊꯨꯝ ꯈꯤꯇꯪ ꯍꯥꯞꯄꯣ ꯑꯗꯨ ꯇꯥꯔꯗꯤ꯫ ꯊꯨꯝ ꯌꯥꯔꯅꯤꯍꯦ꯫ ꯌꯥꯝꯗꯦꯗ꯫ ꯊꯨꯝꯗꯣ ꯇꯥꯇꯥꯔꯣ ꯀꯩꯅꯣ? ꯑꯣꯏꯔꯝꯒꯅꯤ ꯀꯩꯅꯣ꯫ ꯇꯥꯇꯥꯔꯗꯤ ꯌꯥꯛꯀꯅꯤ, ꯑꯗꯨ ꯑꯣꯏꯕꯨꯗꯤ ꯑꯣꯏꯕ ꯌꯥꯛꯇꯕꯅꯤ꯫ ꯈꯤꯇꯪ ꯍꯥꯞꯄꯣꯁꯦ, ꯌꯥꯝꯗꯕꯤ꯫ ꯄꯥꯟ, ꯑꯃꯨꯛꯀ꯫ ꯌꯥꯔꯦ꯫ ꯑꯗꯨꯅ ꯍꯧꯖꯤꯛꯀꯤ ꯐꯤꯕꯝꯁꯤ ꯀꯌꯥ ꯐꯠꯅꯗ꯭ꯔꯕꯅꯤꯅ, ꯇꯤꯜꯍꯧ ꯅꯨꯡ, ꯑꯂꯨ ꯅꯨꯡ ꯑꯣꯏꯔꯣ, ꯑꯩꯈꯣꯏꯒꯤ ꯄꯤꯄꯤꯠ ꯂꯩꯅꯗꯅꯕ ꯈꯔ ꯈꯔ ꯌꯥꯝꯅ ꯂꯩꯁꯤꯜꯂꯒ ꯊꯝꯃꯦꯕ꯫ ꯗꯨꯀꯥꯟꯅꯦ ꯍꯥꯏꯔꯒꯁꯨ ꯇꯜꯂꯕ ꯊꯣꯛꯅꯕꯀꯣ, ꯗꯨꯀꯥꯟꯁꯨ ꯀꯌꯥ ꯍꯥꯡꯗ꯭ꯔꯕꯅꯤꯅ ꯍꯧꯖꯤꯛꯇꯤ꯫ ꯑꯗꯨꯅ ꯁꯤ ꯁꯦꯝꯒꯦ꯫ ꯆꯅꯝ ꯈꯣꯠꯂꯛꯀꯦ ꯍꯥꯏꯕ ꯅꯠꯇ꯭ꯔꯒꯅ ꯌꯥꯝꯃꯟꯗꯣꯏꯖꯥꯠꯂꯣ ꯑꯂꯨꯁꯤꯕꯣ? ꯀꯦꯖꯤ ꯃꯈꯥꯏꯗ ꯑꯂꯨ ꯃꯉꯥꯁꯦ ꯍꯥꯞꯇꯣꯏꯅꯦ ꯑꯩꯈꯣꯏꯒꯤ꯫ ꯑꯩꯈꯣꯏꯗꯒꯤ ꯂꯧꯈꯤꯕꯅꯦ꯫ ꯑꯗꯨꯃꯥꯏꯅ ꯆꯥꯔꯁꯦꯕ꯫ ꯀꯥꯡꯁꯣꯏ ꯈꯔ ꯇꯣꯠꯂ ꯑꯗꯨ ꯆꯥꯕ ꯍꯥꯎꯕꯅꯤ ꯀꯩꯅꯣ꯫ ꯍꯣꯏꯅꯦ, ꯑꯗꯣ ꯑꯉꯥꯡꯒꯤꯒ ꯃꯍꯤ ꯈꯤꯇꯪꯗꯤ ꯍꯥꯞꯄꯁꯤꯗꯅ꯫ ꯌꯥꯎꯅꯤꯃꯤ ꯃꯍꯤꯗꯤ꯫ ꯑꯗꯣ ꯃꯍꯤꯅꯦ ꯑꯩꯈꯣꯏꯅ ꯃꯌꯥꯝ ꯆꯥꯕꯒꯤ ꯃꯑꯣꯡꯗꯨꯗꯤ ꯇꯧꯔꯒ ꯃꯊꯟ ꯃꯍꯤ ꯌꯥꯝ ꯆꯔꯥꯡ ꯆꯔꯥꯡ ꯆꯝꯊꯣꯡꯗꯣ ꯇꯧꯔꯒ ꯅꯥꯟꯅ꯫ ꯑꯩ ꯇꯧꯒꯦꯁꯦ꯫ ꯑꯩ ꯇꯧꯒꯦꯁꯦ꯫ ꯍꯥꯎꯇ꯭ꯔꯒꯅ ꯑꯃꯨꯛ ꯅꯪꯅ ꯑꯃꯨꯛ ꯂꯩꯕꯗꯨꯅꯤ꯫ ꯑꯣꯛ ꯆꯥꯅꯤꯡꯉꯦ, ꯑꯣꯛ ꯐꯪꯗꯕ ꯋꯥꯅꯤ꯫ ꯍꯧꯖꯤꯛꯇꯤ ꯐꯪꯕ ꯋꯥꯅꯤꯌꯦ꯫ ꯍꯥꯏꯗꯤ ꯐꯤꯕꯝꯁꯦ ꯐꯠꯇ꯭ꯔꯕꯅꯤꯅꯕ꯫ ꯑꯗꯨ ꯍꯥꯟꯅꯒ ꯑꯁꯣꯏꯕ ꯂꯩꯔꯦ, ꯌꯥꯗ꯭ꯔꯦ꯫ ꯍꯥꯟꯅꯒ ꯑꯂꯨ ꯄꯤꯔꯛꯑꯣ, ꯑꯂꯨ꯫ ꯑꯂꯨ ꯁꯤ ꯈꯛꯇꯅꯦ ꯍꯥꯏꯅ? ꯌꯥꯗ꯭ꯔꯦ, ꯑꯗꯨ ꯄꯠꯂꯦ꯫ ꯑꯗꯨ ꯍꯥꯞꯄꯒꯨꯝꯁꯤꯗ꯫ ꯌꯥꯅꯤ꯫ ꯁꯤ ꯌꯥꯅꯤ, ꯁꯤ ꯌꯥꯅꯤ꯫ ꯑꯂꯨꯁꯦ ꯕꯣꯔꯥ ꯑꯃ ꯂꯧꯔꯝꯒꯗꯕꯅꯤ꯫ ꯍꯥ? ꯕꯣꯔꯥ ꯑꯃ ꯂꯧꯔꯝꯒꯗꯕꯅꯤ꯫ ꯀꯗꯥꯏꯗꯒꯤ? ꯕꯖꯥꯔꯗ ꯑꯂꯨ ꯕꯣꯔꯥ ꯑꯃ, ꯇꯤꯜꯍꯧ ꯕꯣꯔꯥ ꯑꯃ ꯂꯧꯁꯤꯜꯂꯣ꯫ ꯂꯥꯏ ꯈꯨꯔꯨꯝꯃꯣ, ꯂꯥꯏ ꯈꯨꯔꯨꯝꯃꯣ, ꯌꯦꯡꯒꯦ꯫ ꯂꯥꯏ ꯈꯨꯔꯨꯝꯃꯣ, ꯕꯥꯆꯧ ꯌꯦꯡꯒꯦ꯫ ꯈꯣꯏꯔꯝꯃꯕꯣ? ꯍꯥ? ꯂꯥꯏꯕꯛ ꯀꯠꯇ꯭ꯔꯦ? ꯉꯁꯤꯗꯤ ꯈꯔ ꯆꯥꯅꯅꯤꯍꯦ꯫ ꯀꯩꯒꯤ? ꯑꯩꯗꯤ ꯆꯥꯗ꯭ꯔꯦ꯫ ꯑꯣ, ꯅꯪ ꯆꯥꯛ ꯌꯥꯝ ꯆꯥꯔꯣꯏꯕ? ꯌꯦꯟꯗꯤ ꯉꯥꯛꯇ ꯆꯥꯒꯦ ꯍꯥꯏꯔꯅꯤꯅꯦ꯫ ꯀꯣꯔꯤꯌꯥ ꯇꯥꯏꯞꯇ꯫ ꯀꯣꯔꯤꯌꯥꯗꯤ, ꯍꯣꯏꯅꯦ, ꯌꯦꯡꯉ꯫ ꯅꯣꯏ ꯆꯥꯛ ꯆꯥꯎ꯫ ꯑꯩ ꯌꯦꯟ ꯆꯥꯒꯦ꯫ ꯁꯤꯡꯉꯤ ꯌꯥꯏ ꯅꯪ, ꯅꯪ ꯄꯪꯗꯦ꯫ ꯄꯪꯉꯦ ꯍꯥꯏꯗꯤ ꯃꯤ ꯁꯥꯎꯕꯅꯦ꯫ ꯁꯤꯡꯕ ꯈꯔ ꯋꯥꯠꯂꯦ ꯍꯥꯏꯔꯗꯤ ꯁꯥꯎꯗ꯫ ꯁꯨꯝꯕꯁꯤꯅ ꯁꯦꯕꯣꯠ ꯃꯍꯤꯅꯤꯅꯦ ꯑꯩꯈꯣꯏꯅ ꯆꯥꯗꯣꯏꯁꯦ꯫ ꯁꯦꯕꯣꯠ ꯍꯥꯎꯅꯤ꯫ ꯃꯣꯔꯣꯛꯇꯤ ꯌꯥꯝꯅ ꯊꯥꯛꯀꯨꯝꯁꯦ ꯁꯦꯕꯣꯠꯁꯤꯗꯤ꯫ ꯃꯅꯝ ꯌꯥꯝ ꯅꯨꯡꯁꯤꯌꯦꯕ꯫ ꯃꯥꯅꯦ, ꯃꯥꯅꯦ꯫ ꯅꯠꯇ꯭ꯔꯒ ꯅꯪ ꯍꯣꯔꯦꯟ ꯁꯦꯕꯣꯠ ꯉꯥꯛꯇ ꯆꯥꯔꯣ꯫ ꯑꯩꯈꯣꯏꯅ ꯌꯦꯟ ꯉꯥꯛꯇ ꯑꯣꯏꯅ ꯐꯨꯒꯥꯏꯔꯒꯦ꯫ ꯏꯅꯥꯎꯄꯥꯅ ꯌꯦꯟ ꯊꯣꯡꯒꯠꯄꯗꯤ ꯍꯧꯔꯝꯃꯦꯕ꯫ ꯑꯗꯣ ꯁꯤꯗ ꯁꯦꯕꯣꯠ ꯊꯣꯡꯉꯤꯌꯦ꯫ ꯁꯤ ꯂꯣꯏꯗ꯭ꯔꯤ꯫ ꯁꯤ ꯁꯤ ꯂꯣꯏꯕꯒ ꯑꯩꯅ ꯑꯃꯨꯛ ꯌꯦꯟ ꯉꯁꯥꯏꯒꯤꯗꯣ ꯇꯥꯎꯒꯗꯕ꯫ ꯀꯥꯏꯗꯅꯣ? ꯁꯤ ꯂꯥꯛꯑꯣ꯫ ꯀꯩꯅꯣ, ꯀꯩꯅꯣ? ꯌꯦꯡꯒꯦ ꯂꯥꯛꯑꯣ, ꯕꯥꯆꯧ ꯌꯦꯡꯒꯦ ꯂꯥꯛꯑꯣ, ꯕꯥꯆꯧ ꯌꯦꯡꯒꯦ ꯂꯥꯛꯑꯣ꯫ ꯀꯩꯅꯣ ꯌꯦꯡꯒꯦ ꯂꯥꯛꯑꯣ꯫ ꯀꯩꯅꯣ ꯌꯦꯡꯒꯦ ꯂꯥꯛꯑꯣ ꯍꯥꯏꯕ꯫ ꯕꯦꯇ꯭ꯔꯤꯅꯤ ꯄꯨꯔ ꯆꯠꯈꯤꯁꯦ꯫ ꯌꯦꯡꯒꯦ ꯄꯨꯔꯛꯑꯣ꯫ ꯌꯦꯡꯒꯦ ꯄꯨꯔꯛꯑꯣ꯫ ꯑꯧ, ꯉꯁꯥꯏꯒꯤ ꯑꯩꯈꯣꯏ ꯃꯥꯒꯤ ꯂꯨꯗꯣ ꯁꯥꯟꯅꯕꯒꯤꯗꯣ, ꯑꯗꯨꯗ ꯑꯩꯈꯣꯏ ꯅꯥꯎꯅ ꯀꯧꯔꯛꯇꯅꯦ ꯑꯩꯅ ꯉꯥꯡꯍꯧꯗ꯭ꯔꯦꯕ꯫ ꯑꯗꯨꯗ ꯁꯤꯗꯁꯨ ꯑꯃꯨꯛ ꯁꯥꯟꯅ ꯂꯩꯗꯣ ꯀꯩꯒꯤꯅꯣ? ꯍꯥꯏꯗꯤ ꯅꯍꯥꯟꯈꯩ ꯃꯈꯥꯗ ꯃꯌꯥꯝ ꯄꯨꯜꯂꯒ ꯁꯥꯟꯅꯖꯕꯅꯦꯕ ꯂꯨꯗꯣꯗꯣ꯫ ꯑꯗꯨꯅ ꯍꯧꯖꯤꯛꯇꯤ ꯎꯄꯥꯏ ꯂꯩꯇ꯭ꯔꯕꯅꯤꯅ ꯑꯣꯟꯂꯥꯏꯟꯗ ꯑꯣꯏꯅ ꯁꯥꯟꯅꯍꯜꯂꯕ꯫ ꯉꯁꯥꯏꯒꯤ ꯂꯨꯗꯣꯒꯤ ꯑꯩꯈꯣꯏꯒꯤ ꯄ꯭ꯂꯦ ꯁ꯭ꯇꯣꯔꯗ ꯐꯪꯉꯤꯗꯅ ꯒꯦꯝꯗꯣ, ꯃꯗꯨ ꯒꯦꯝꯗꯣ ꯗꯥꯎꯟꯂꯣꯗ ꯇꯧꯕꯤꯔꯒ ꯃꯗꯨ ꯑꯣꯏꯅ ꯀꯝꯄ꯭ꯌꯨꯇꯔꯒ ꯁꯥꯟꯅꯔꯣꯅ ꯁꯥꯟꯅꯍꯜꯂꯤꯅꯤ꯫ ꯍꯥ? ꯄꯥꯝꯃꯨꯗ꯭ꯔꯦ꯫ ꯍꯧꯖꯤꯛ ꯌꯥꯔꯣꯏ, ꯃꯀꯨꯝ ꯉꯥꯛꯇ ꯉꯥꯏꯔꯦ꯫ ꯁꯦꯕꯣꯠꯁꯤꯗꯤ ꯄꯤꯌꯣꯔ ꯆꯝꯊꯣꯡ ꯇꯥꯔꯦ꯫ ꯑꯩꯈꯣꯏ ꯃꯥ ꯑꯩꯈꯣꯏ ꯕꯥꯒ ꯍꯥꯟꯅ ꯄꯤꯖꯊꯣꯛꯑꯅꯤ꯫ ꯃꯣꯏꯒꯤꯅ ꯁꯤꯗ ꯇꯤꯜꯍꯧ ꯕꯣꯔꯥ ꯍꯧꯔꯤꯁꯤ ꯂꯣꯏꯔꯦꯕ꯫ ꯌꯦꯟ ꯊꯣꯡꯕꯁꯨ ꯂꯣꯏꯔꯦ꯫ ꯑꯗꯣ ꯃꯣꯏ ꯆꯥꯔꯤꯀꯥꯟꯗ ꯑꯩꯅ ꯌꯦꯟꯁꯦ ꯉꯁꯥꯏꯒꯤꯗꯣ ꯇꯥꯎꯊꯣꯛꯀꯦ ꯇꯧꯕꯅꯤꯗ꯫ ꯑꯗꯣ ꯍꯣꯔꯦꯟ ꯃꯣꯏ ꯂꯣꯏꯔꯀꯥꯟꯗ ꯑꯩꯈꯣꯏ ꯑꯃꯨꯛ ꯄꯨꯂꯞ ꯆꯥꯕ ꯌꯥꯅꯅꯕ꯫ ꯑꯩꯗꯣ ꯀꯥꯔꯅꯤꯌꯦ ꯕꯣꯔꯥꯗꯣ꯫ ꯃꯗꯨꯒꯤ ꯊꯥꯎ ꯑꯗꯨꯝ ꯇꯧ ꯌꯥꯔꯅꯤꯅꯦꯀꯣ꯫ ꯏꯟꯖꯥꯡꯗꯣ ꯆꯥꯕ ꯌꯥꯗ꯭ꯔꯕꯣ? ꯍꯥꯎꯔꯝꯒꯅꯤꯗ꯫ ꯇꯤꯜꯍꯧ ꯕꯣꯔꯥꯒ꯫ ꯀꯩ ꯍꯥꯞꯄꯛꯈꯣꯒꯦ? ꯏꯆꯥꯅꯨꯄꯥꯁꯨ ꯃꯥ ꯆꯥꯛ ꯂꯥꯝꯃꯕꯖꯥꯠꯅꯤ꯫ ꯑꯗ ꯃꯥꯅ ꯆꯥꯊꯣꯛꯑꯒꯦꯅ ꯃꯥꯅ ꯄꯤꯖꯊꯣꯛꯏꯅꯤ꯫ ꯀꯩ ꯍꯥꯞꯄꯛꯈꯣꯕ? ꯏꯁꯤꯡ꯫ ꯇꯤꯜꯍꯧꯒ ꯆꯤꯊꯤ ꯆꯨꯔꯕ ꯏꯆꯥꯅꯨꯄꯥ? ꯍꯥꯎꯔꯕꯣ? ꯍꯥꯎꯕꯅꯦ? ꯌꯦꯡꯉꯨꯅꯦ ꯁꯤꯗ꯫ ꯍꯥꯎꯕ꯭ꯔꯥ? ꯆꯥ, ꯆꯥ꯫ ꯃꯥꯗꯤ ꯁꯨꯃꯥꯏꯅ ꯊꯣꯡꯉꯗꯤ ꯆꯥꯛꯁꯦ ꯍꯦꯛꯇ ꯊꯨꯅ ꯂꯥꯝꯖꯜꯂꯛꯄꯖꯥꯠꯅꯤ꯫ ꯅꯠꯇ꯭ꯔꯗꯤ ꯆꯥꯎ ꯌꯥꯔꯣꯏ꯫ ꯊꯨꯅꯗꯤ ꯂꯥꯝꯖꯜꯂꯛꯄ꯭ꯔꯕ ꯆꯥꯛꯁꯦ? ꯑꯩ ꯈꯪꯉꯕ ꯑꯉꯥꯡꯅꯤ꯫ ꯁꯤꯅꯦ꯫ ꯑꯩꯒꯤꯁꯤꯗ ꯈꯥꯏꯗꯣꯛꯆꯔꯒꯦ꯫ ꯈꯥꯏꯗꯣꯛ, ꯈꯥꯏꯗꯣꯛ꯫ ꯀꯂꯦꯖꯥ ꯑꯗꯨꯝ ꯍꯥꯞꯄꯛꯇ꯭ꯔꯕꯣ ꯁꯦ? ꯂꯩꯍꯧꯗ꯭ꯔꯕꯣ? ꯃꯈꯥꯏꯅꯦ꯫ ꯑꯣ꯫ ꯀꯦꯖꯤ ꯑꯃꯗꯨꯗꯗꯤ ꯍꯥꯞꯄꯛꯇ꯭ꯔꯕꯣ? ꯍꯥꯞꯄꯛꯇ꯭ꯔꯦ꯫ ꯃꯤ ꯍꯥꯎꯔꯦ꯫ ꯃꯤ ꯂꯥꯛꯁꯤꯜꯂꯛꯀꯅꯤꯅꯦ, ꯐꯠ ꯇꯧꯔ ꯐꯠ ꯆꯦꯜꯂꯛꯄꯅꯦ꯫ ꯅꯣꯏ ꯀꯥꯡꯁꯣꯏꯁꯦ ꯀꯃꯥꯏꯅ ꯇꯧ? ꯈꯥꯏꯗꯣꯛꯑꯝꯃꯨꯔꯥ ꯈꯔ? ꯆꯥꯈꯤꯗ꯭ꯔꯥ? ꯈꯤꯇꯪ ꯈꯥꯏꯗꯣꯛꯑꯝꯃꯣ꯫ ꯁꯤ ꯌꯦꯡꯉ ꯍꯥꯎꯋꯦ ꯈꯔ꯫ ꯅꯪ ꯉꯁꯥꯏ ꯆꯥꯛ ꯆꯥꯔꯣꯏ ꯍꯥꯏꯈꯤꯗꯥꯏ? ꯌꯦꯟ ꯈꯛꯇ ꯆꯥꯅꯤꯗꯥꯏ? ꯀꯦꯖꯤꯗ ꯀꯌꯥ ꯄꯤꯔꯤꯒꯦ? 240꯫ 240? ꯌꯥꯝ ꯀꯟꯅ ꯇꯥꯡꯕ ꯅꯠꯇꯦ꯫ ꯉꯁꯤꯗꯤ ꯑꯩꯈꯣꯏ ꯑꯍꯨꯝꯈꯛ ꯆꯥꯔꯦ꯫ ꯃꯤꯕꯨꯗꯤ ꯃꯁꯥ ꯀꯌꯥ ꯅꯨꯡꯉꯥꯏꯇꯕꯅꯤꯅꯀꯣ, ꯃꯥ ꯀꯣꯟꯅ ꯆꯥꯔꯒꯦꯅ ꯍꯥꯏꯕ꯫ ꯑꯗꯨꯅ ꯆꯥꯗꯦ ꯑꯗꯨꯁꯨ꯫ ꯆꯥꯗꯤꯌꯦ꯫ ꯉꯥ ꯆꯥꯒꯦ ꯁꯤꯅꯤꯅꯦ ꯃꯥꯏꯁꯦ, ꯉꯥ ꯅꯥꯇꯣꯟ ꯐꯨꯜꯂꯕ꯭ꯔꯥ ꯈꯪꯗꯦ꯫ ꯌꯦꯟ ꯑꯗꯨꯝ, ꯌꯦꯟ ꯀꯩꯅꯣ ꯁꯔꯨ ꯊꯥꯔꯝꯃꯤꯅꯦ꯫ ꯉꯥꯗꯨꯅ ꯊꯥꯔ ꯆꯥꯗꯣꯏ꯫ ꯑꯁ, ꯀꯩꯅꯣꯁꯤꯗꯤ ꯑꯩꯅ ꯍꯥꯏꯗꯣ ꯉꯁꯥꯏ ꯃꯍꯤ ꯈꯤꯇꯪ ꯍꯥꯏꯔꯝꯃꯤꯅꯦ꯫ ꯉꯥ ꯁꯤ ꯈꯔ ꯆꯞ-ꯆꯥꯔꯤꯗꯣ꯫ ꯅꯠꯇꯦꯗ꯫ ꯅꯪ ꯍꯦꯛꯇ ꯆꯠꯀꯗꯧꯔꯦ꯫ ꯑꯩꯕꯨꯗꯤ ꯀꯩꯝꯇꯕꯨꯗꯤ ꯀꯥꯏꯗꯦ꯫ ꯁꯤꯅ ꯐꯩꯅꯦ, ꯆꯝꯊꯣꯡ ꯈꯔ ꯆꯥꯔꯒ꯫ ꯈꯥꯡꯒꯤ ꯇꯣꯠꯁꯤꯜꯂꯗꯤ ꯍꯥꯎꯅꯤꯗ꯫ ꯍꯥꯎꯕ꯭ꯔꯣ? ꯍꯥꯎꯕ꯭ꯔꯣ? ꯇꯣꯠꯂꯣ, ꯑꯩ ꯈꯔ ꯆꯥꯒꯦ꯫ ꯍꯥꯎꯕ꯭ꯔꯥ? ꯈꯔ ꯃꯣꯟꯕꯅꯤꯅ꯫ ꯑꯗꯨ ꯃꯤꯅꯤ ꯀꯩꯅꯣ꯫ ꯆꯥꯛꯇꯤ ꯌꯥꯝ ꯆꯥꯔꯣꯏꯗꯣꯏꯕ, ꯆꯥꯛꯇꯤ ꯐꯅꯌꯥꯝ ꯊꯤꯅꯦ ꯅꯪꯁꯨ꯫ ꯍꯥ? ꯌꯥꯎꯗꯦꯍꯦ꯫ ꯌꯥꯎꯋꯦ, ꯑꯁ, ꯑꯩꯒ ꯆꯞ ꯃꯥꯟꯅꯩꯕꯣ꯫ ꯌꯥꯎꯗꯦ꯫ ꯌꯥꯎꯋꯦ, ꯅꯪ ꯙꯞꯇꯤꯕ꯫ ꯅꯪ ꯕꯗꯨ ꯈꯥꯡꯁꯦ ꯄꯨꯂꯞ ꯇꯣꯠꯁꯤꯜꯂꯒ ꯑꯣꯏꯅ ꯍꯥꯞꯄꯣ ꯅꯪꯒꯤ꯫ ꯈꯥꯏꯅꯔꯦ ꯑꯩꯈꯣꯏ ꯑꯍꯨꯝ꯫ ꯌꯥꯔꯦ꯫ ꯅꯪ ꯆꯥꯛ ꯌꯥꯔꯕꯣ? ꯅꯪ ꯑꯝꯇ ꯂꯩꯍꯧꯗ꯭ꯔꯕꯣ? ꯌꯥꯔꯦ꯫ ꯍꯥ? ꯌꯥꯔꯦ꯫ ꯌꯥꯔꯦ꯫ ꯌꯥꯔꯦꯗ, ꯑꯁ, ꯃꯇꯨꯝ ꯉꯥꯛꯇ ꯆꯥ, ꯉꯁꯥꯏꯗꯤ ꯃꯇꯨꯝ ꯉꯥꯛꯇ ꯆꯥ ꯂꯩꯔꯒ꯫ ꯆꯥꯗꯦꯍꯦ꯫ ꯆꯥꯗꯦꯍꯦ꯫ ꯀꯩꯅꯣ? ꯀꯤꯔꯕ? ꯀꯤꯗꯦꯗ꯫ ꯀꯤꯅꯕ ꯃꯥꯅ ꯆꯥꯛ ꯀꯤꯔꯕ? ꯍꯟꯊꯍꯟꯒꯦ ꯇꯧꯕꯅꯤ꯫ ꯑꯦꯛꯁꯔꯁꯥꯏꯁ ꯇꯧꯕꯗꯤ ꯀꯥꯟꯅꯔꯣꯏꯗꯕ꯫ ꯑꯗꯨꯗꯤ ꯍꯣꯔꯦꯟ ꯅꯨꯡꯗꯥꯡꯗ ꯀꯅꯥ ꯈꯪꯅꯤ, ꯀꯥꯛꯊꯤꯅ ꯍꯥꯠꯈ꯭ꯔꯗꯤ꯫ ꯃꯩ ꯃꯨꯊꯠꯂꯝꯃꯦ꯫ ꯍꯩ! ꯀꯩꯗꯧꯔꯤꯅꯣ? ꯀꯩꯅꯣ? ꯇꯤꯚꯤꯁꯦ ꯃꯩ ꯃꯨꯊꯠꯂꯝꯃꯦ꯫ ꯀꯅꯥꯅ ꯃꯨꯊꯠꯂꯝꯃꯤꯅꯣ? ꯑꯁꯤ ꯅꯨꯄꯤꯁꯤꯅ꯫ ꯉꯥꯏꯈꯣ, ꯉꯥꯏꯈꯣ, ꯑꯝꯇ ꯂꯥꯛꯅꯈꯤꯒꯦ ꯁꯤꯅꯤꯁꯦ꯫ ꯑꯦ, ꯕꯨꯡꯉꯣꯁꯦ, ꯍꯥꯡꯗꯣꯔꯣ꯫ ꯆꯥꯛ ꯐꯅꯌꯥꯝ ꯆꯥꯁꯜꯂꯦ꯫ ꯌꯦꯡꯉꯣ, ꯕꯥꯆꯧꯗꯤ ꯉꯥꯏꯍꯥꯛ ꯕ꯭ꯂꯣꯛ ꯂꯣꯏꯁꯤꯜꯂꯁꯦ꯫ ꯉꯁꯤꯒꯤ ꯕ꯭ꯂꯣꯛꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯛꯁꯤ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖ ꯐꯖ ꯂꯩꯕꯤꯌꯣ꯫ ꯍꯌꯦꯡꯒꯤ ꯕ꯭ꯂꯣꯛꯇ ꯑꯃꯨꯛ ꯊꯦꯡꯅꯔꯁꯤ꯫ So please be safe and be healthy. Bye bye. Good night. Bye, good night. Bye bye ꯇꯧꯔꯣ꯫ Bye bye. Good night. Bye bye ꯀꯣ꯫ Bye bye.